Toman hayengse Nomaijinga Sandega Prapta Salamalene Nangdi hayengse kari tawdolariga ꯍꯌꯦꯡꯁꯦ ꯑꯩꯅ ꯑꯉꯥꯡ ꯑꯣꯏꯔꯤꯉꯩꯗ ꯂꯩꯔꯝꯕ ꯈꯨꯜꯗꯣ ꯑꯗꯨꯗ ꯆꯠꯂꯨꯒꯦꯅ ꯈꯜꯂꯤꯌꯦ ꯑꯩꯈꯣꯏ ꯄꯥꯕꯨꯡ ꯂꯩꯈꯤꯗꯕꯗꯣ ꯑꯗꯨꯒꯤ ꯆꯍꯤ ꯐꯥꯗꯨꯁꯨ ꯀꯨꯏꯔꯛꯇ꯭ꯔꯦ ꯑꯗꯨꯅ ꯑꯩꯒꯤ ꯈꯨꯜꯗꯨꯗ ꯆꯠꯂꯒꯅꯦ ꯃꯌꯥꯝꯗ ꯀꯩꯅꯣ ꯈꯔ ꯌꯦꯟꯊꯣꯛꯒꯦ ꯈꯜꯂꯤꯌꯦ Adudi yam phaba wani kaino Aina sum tabada noi pabungdo mabuk yamna phabani haina tai Miyamgi mateng su yamna pangba mini haina su tai ꯆꯨꯝꯃꯦ ꯃꯤꯒꯤ ꯑꯋꯥꯕ ꯇꯥꯕꯁꯦ ꯎꯕ ꯌꯥꯗꯦ ꯑꯩꯈꯣꯏ ꯄꯥꯕꯨꯡꯗꯨꯅꯅꯦ ꯃꯃꯥꯡ ꯊꯥꯔꯒ ꯍꯥꯟꯅ ꯍꯦꯛꯇ ꯆꯦꯟꯈꯤꯗꯣꯏꯅꯦ ꯃꯤꯒꯤ ꯃꯇꯦꯡ ꯄꯥꯡꯕ Yamna nungai tabada Adudi na hayeng phajana chathoroko ꯃꯊꯪꯒꯤ ꯑꯌꯨꯛꯇ ꯇꯣꯃꯥꯜꯅ ꯍꯤ ꯇꯣꯡꯂꯒ ꯃꯍꯥꯛꯀꯤ ꯄꯣꯛꯅꯐꯝ ꯈꯨꯜꯂꯣꯝꯗ ꯆꯠꯂꯝꯃꯤ ꯃꯍꯥꯛꯅ ꯍꯤ ꯇꯣꯡꯅ ꯇꯣꯡꯅ ꯋꯥꯈꯜ ꯇꯧꯔꯛꯂꯝꯃꯤ ꯄꯥꯕꯨꯡ ꯀꯗꯥꯏꯗꯅꯣ ꯆꯥꯛ ꯄꯨꯈꯝꯗꯨ ꯄꯥꯏꯔꯒ ꯊꯣꯛꯂꯛꯏꯁꯤꯕꯣ ꯀꯗꯥꯏꯗꯅꯣ ꯄꯥꯕꯨꯡ ꯆꯠꯇꯣꯏꯗꯨꯕꯣ ꯃꯉꯥꯟ ꯍꯣꯏꯗ ꯆꯥꯛꯁꯦ ꯊꯤꯟꯕ ꯆꯠꯂꯨꯒꯦ ꯇꯧꯕꯅꯦ ꯃꯥꯗꯣ ꯃꯁꯥ ꯉꯝꯗꯕꯒꯤ ꯆꯥꯛ ꯑꯃꯠꯇ ꯊꯣꯡꯗ꯭ꯔꯦ ꯇꯥꯏ ꯄꯥꯕꯨꯡ ꯀꯗꯥꯏꯗꯩ ꯋꯥꯅꯣꯗ ꯅꯣꯡ ꯑꯁꯨꯛ ꯀꯟꯈ꯭ꯔꯁꯤꯗ ꯄꯥꯕꯨꯡꯕꯨ ꯀꯃꯥꯏꯅ ꯆꯠꯂꯨꯒꯦ ꯍꯥꯏꯅꯣ ꯑꯩꯉꯣꯟꯗ ꯄꯤꯕꯤꯔꯛꯑꯣ ꯑꯩ ꯑꯣꯏꯅꯅꯦ ꯆꯥꯛꯇꯣ ꯊꯤꯜꯂꯨꯔꯒꯦ ꯌꯥꯅꯤꯗ ꯀꯔꯤꯁꯨ ꯀꯨꯏꯔꯣꯏ ꯑꯩ ꯆꯥꯛꯁꯦ ꯁꯠ ꯄꯤꯔꯨꯔꯒ ꯑꯗꯨꯝ ꯍꯜꯂꯛꯑꯒꯦ ꯅꯪ ꯌꯨꯝꯗꯅꯦ ꯑꯗꯨꯝ ꯂꯦꯡꯗꯅ ꯂꯩꯔꯝꯃꯣ ꯇꯣꯃꯥꯜꯅ ꯃꯍꯥꯛꯀꯤ ꯃꯄꯥꯕꯨꯡ ꯑꯗꯣ ꯐꯅꯌꯥꯝꯅ ꯊꯤꯡꯂꯕꯁꯨ ꯁꯥꯇꯤꯟ ꯑꯃ ꯇꯨꯞꯂꯒ ꯃꯉꯥꯜꯒꯤ ꯃꯌꯨꯝ ꯇꯝꯅ ꯅꯣꯡ ꯃꯔꯛꯇꯨꯗ ꯂꯥꯛꯂꯝꯃꯤ ꯄꯥꯕꯨꯡ ꯅꯣꯡ ꯃꯔꯛꯁꯤꯗ ꯌꯨꯝꯗꯒꯤ ꯊꯣꯛꯂꯛꯇ꯭ꯔꯁꯨ ꯌꯥꯕꯗꯨꯕꯨ ꯑꯩꯒꯤ ꯑꯅꯥꯕꯕꯨꯗꯤ ꯌꯥꯝ ꯐꯒꯠꯂꯦ ꯅꯪ ꯅꯁꯥ ꯐꯒꯠꯂꯦ ꯍꯥꯏꯕꯗꯨꯗꯤ ꯇꯥꯕ ꯅꯨꯡꯉꯥꯏꯔꯦ ꯅꯪ ꯆꯥꯛꯁꯨ ꯊꯣꯡꯉꯝꯃꯣꯏ ꯈꯪꯉꯤ ꯁꯦ ꯑꯩꯅ ꯄꯨꯔꯛꯂꯤꯕ ꯆꯥꯛꯁꯦ ꯆꯥꯁꯜꯂꯨ ꯆꯔꯥ ꯍꯦꯜꯂꯒ ꯇꯨꯝꯕꯗꯣ ꯑꯍꯤꯡ ꯌꯥꯝ ꯋꯥꯕꯅꯤꯀꯣ ꯍꯣꯏ ꯄꯥꯕꯨꯡ ꯑꯩ ꯆꯥꯊꯣꯛꯅꯕ ꯇꯧꯔꯒꯦ ꯄꯥꯕꯨꯡꯅ ꯑꯩꯒꯤꯗꯃꯛ ꯇꯧꯕꯤꯔꯤ ꯃꯌꯥꯝꯁꯦ ꯑꯩ ꯄꯨꯟꯁꯤ ꯆꯨꯞꯄꯩ ꯀꯥꯎꯖꯔꯣꯏꯀꯣ ꯑꯁ ꯃꯉꯥꯟ ꯌꯥꯝ ꯍꯦꯟꯅ ꯈꯟꯖꯜꯂꯨꯅꯨꯗ ꯁꯤꯗꯤ ꯑꯩꯅ ꯅꯪꯕꯨ ꯅꯨꯡꯁꯤꯕꯒꯤ ꯇꯧꯕꯅꯤ ꯅꯪꯒꯤ ꯃꯇꯦꯡ ꯄꯥꯡꯕꯅꯤ ꯀꯥꯏꯅ ꯈꯟꯕꯁꯨ ꯌꯥꯗꯦꯀꯣ ꯆꯥꯊꯣꯛꯑꯣ ꯑꯩꯁꯨ ꯊꯣꯛꯈ꯭ꯔꯒꯦ ꯋꯥꯍꯩ ꯑꯗꯨ ꯍꯥꯏꯔꯝꯂꯒ ꯇꯣꯃꯥꯜꯒꯤ ꯃꯄꯥꯗꯣ ꯅꯣꯡ ꯃꯔꯛꯇꯨꯗ ꯌꯨꯝꯂꯣꯝꯗ ꯍꯜꯂꯛꯂꯝꯃꯤ ꯂꯝꯕꯤꯗꯨꯗ ꯁꯨꯝ ꯆꯠꯂꯤꯉꯩꯗ ꯏꯈꯪ ꯈꯪꯍꯧꯗꯅ ꯕ꯭ꯔꯖ ꯑꯃ ꯇꯣꯃꯥꯜꯒꯤ ꯃꯄꯥꯗꯨꯗ ꯇꯥꯔꯛꯂꯝꯃꯤ ꯕ꯭ꯔꯖ ꯑꯗꯨ ꯇꯥꯁꯜꯂꯛꯄꯗꯒꯤ ꯇꯣꯃꯥꯜꯒꯤ ꯃꯄꯥꯗꯣ ꯈꯨꯗꯛꯇ ꯑꯗꯨꯝ ꯂꯩꯈꯤꯗꯔꯦ ꯁꯣꯝꯗꯅ ꯇꯣꯃꯥꯜꯅ ꯃꯍꯥꯛꯀꯤ ꯃꯄꯥꯗꯣ ꯌꯨꯝꯗ ꯍꯜꯂꯛꯄ ꯉꯥꯏꯗꯨꯅ ꯂꯩꯔꯝꯃꯤ ꯇꯣꯃꯥꯜꯅ ꯇꯨꯝꯕ ꯍꯧꯒꯠꯇ꯭ꯔꯤꯉꯩꯗ ꯀꯅꯥꯅꯣ ꯑꯃꯅ ꯃꯥꯒꯤ ꯃꯄꯥꯗꯣ ꯂꯧꯕꯨꯛꯇ ꯇꯥꯗꯨꯅ ꯂꯩꯍꯧꯔꯦ ꯍꯥꯏꯗꯨꯅ ꯀꯧꯔꯛꯂꯝꯃꯤ ꯇꯣꯃꯥꯜꯅ ꯂꯧꯕꯨꯛꯇ ꯆꯠꯂꯒ ꯌꯦꯡꯂꯨꯕ ꯃꯇꯝꯗ ꯃꯍꯥꯛꯀꯤ ꯃꯄꯥꯒꯤ ꯑꯁꯤꯕ ꯍꯛꯆꯥꯡ ꯑꯗꯣ ꯊꯦꯡꯅꯔꯛꯈꯤ ꯇꯣꯃꯥꯜꯅ ꯍꯧꯈꯤꯕ ꯃꯌꯥꯝ ꯑꯗꯣ ꯅꯤꯡꯁꯤꯡꯂꯤꯉꯩꯗ ꯃꯍꯥꯛꯀꯤ ꯄꯣꯛꯅꯐꯝ ꯈꯨꯜ ꯑꯗꯨ ꯌꯧꯔꯛꯂꯝꯃꯤ ꯃꯍꯥꯛꯅ ꯍꯤ ꯑꯗꯨꯗꯒꯤ ꯀꯨꯝꯊꯔꯛꯂꯒ ꯔꯤꯛꯁꯣ ꯑꯃꯒꯤ ꯃꯅꯥꯛ ꯇꯝꯅ ꯂꯥꯛꯂꯝꯃꯤ ꯇꯥꯇꯣꯟꯁꯤꯗꯤ ꯎꯗꯕ ꯌꯥꯝ ꯀꯨꯏꯔꯦꯗ ꯑꯩꯕꯨ ꯅꯤꯡꯁꯤꯡꯕꯤꯔꯤꯕꯣ Hai Toma natro nangbo Kuireda nangna akhoi khonsida lakhidaba Kamdawrige nangbo ꯑꯩꯁꯨ ꯑꯗꯨꯝ ꯂꯩꯔꯤ ꯍꯥꯏꯇꯥꯔꯦ ꯑꯗꯣ ꯇꯥꯇꯣꯟ ꯑꯩꯕꯨ ꯑꯩꯈꯣꯏ ꯌꯨꯝꯃꯨꯛꯇ ꯊꯤꯟꯕꯤꯌꯨꯕ ꯌꯥꯒꯗ꯭ꯔꯥ Yaida kaidawba yaroidino Lao tongkhalo ꯇꯥꯇꯣꯟ ꯑꯩꯒꯤ ꯐꯤ ꯃꯌꯣꯝꯁꯦ ꯑꯃꯨꯛꯇꯪ ꯊꯥꯡꯒꯠꯄꯤꯌꯨꯕ Hoi Kaino sidi Onthona longkreda TV ro masibo ꯅꯠꯇꯦ ꯇꯤꯚꯤ ꯅꯠꯇꯦ ꯀꯗꯥꯏꯗꯒꯤ ꯑꯩꯈꯣꯏ ꯈꯨꯜꯁꯤꯗꯗꯤ ꯃꯩꯁꯨ ꯐꯪꯗꯅ ꯇꯤꯚꯤ ꯄꯨꯔꯛꯑꯒ ꯀꯃꯥꯏꯅ ꯌꯦꯡꯕ ꯌꯥꯗꯣꯏꯕ Aisu ngaktangi wakhando Akhoi khonsida mai phangbusu natana TV poraga kaidawdorige Ado karino masibo Adam lumisibo ꯇꯥꯇꯣꯟ ꯀꯩꯁꯨ ꯈꯜꯂꯨꯅꯨꯗ ꯃꯌꯥꯝꯒꯤ ꯀꯥꯟꯅꯅꯕ ꯄꯣꯠ ꯉꯥꯛꯇꯅꯦ ꯉꯥꯛꯇꯪ ꯂꯩꯔꯒ ꯀꯔꯤ ꯄꯣꯠꯅꯣꯗꯣ ꯈꯪꯂꯛꯑꯅꯤ Toman Hantak nang khonsida Irak lakpa ukhidre Kaidawbagi yaurage Nangbu akhoi mayamse amata ningjangdrabo ꯑꯗꯨꯒꯤ ꯅꯠꯇꯦꯗ ꯂꯥꯛꯄꯨꯗꯤ ꯌꯥꯝ ꯂꯥꯛꯅꯤꯡꯉꯦ ꯑꯗꯣ ꯈꯨꯜꯁꯤꯗ ꯍꯦꯛ ꯂꯥꯛꯄꯒꯅꯦ ꯑꯩꯈꯣꯏ ꯄꯥꯕꯨꯡꯗ ꯊꯣꯛꯈꯤꯕ ꯈꯨꯗꯣꯡꯊꯤꯕꯗꯣ ꯍꯦꯛꯇ ꯅꯤꯡꯁꯤꯡꯉꯛꯄ ꯑꯗꯨꯅ ꯂꯥꯛꯄꯁꯦ ꯍꯦꯛ ꯇꯜꯂꯦ Hoi Nang haidubudi chummi Karanabu nungaiduino Noi pabungna laikhidriba mawongdo ꯇꯣꯃꯥꯜꯅ ꯃꯥꯒꯤ ꯈꯨꯜꯂꯣꯝꯗ ꯁꯨꯝ ꯆꯪꯁꯤꯜꯂꯛꯄꯗ ꯃꯄꯨꯛꯅꯤꯡ ꯌꯥꯝꯅ ꯅꯨꯡꯁꯤꯔꯝꯃꯤ ꯉꯥꯏꯍꯥꯛ ꯂꯩꯔꯒ ꯔꯤꯛꯁꯣ ꯑꯗꯣ ꯇꯣꯃꯥꯜꯒꯤ ꯃꯌꯨꯝ ꯌꯧꯔꯛꯂꯦ
Toman, nangi phi mayam se sida thamai ko. ꯍꯣꯏ ꯍꯣꯏ ꯊꯝꯕꯤꯌꯣ ꯑꯗꯣ ꯇꯥꯇꯣꯟ ꯂꯨꯄꯥ ꯀꯌꯥ ꯇꯥꯔꯒꯦ Kano Toma, nongone paisa kumaina logdino. Noi pabunggi laman yam tolijane aingonda. ꯇꯥꯇꯣꯟꯒꯤ ꯑꯋꯥꯃꯟ ꯑꯣꯏꯅ ꯈꯤꯇꯪꯗꯁꯨ ꯄꯥꯏꯕꯤꯈꯣꯕ Yare, nang su lakpakane, satsakinuko. Nong nini khun sida leragane, miyang ko unaramko. ꯍꯣꯏ ꯇꯥꯇꯣꯟ Fare, ai chalage. ꯇꯥꯇꯣꯟ ꯑꯗꯣ ꯄꯩꯁꯥ ꯀꯔꯤꯃꯠꯇ ꯂꯧꯗꯅ ꯑꯗꯨꯝ ꯆꯠꯈ꯭ꯔꯦ ꯃꯍꯥꯛ ꯍꯦꯛ ꯆꯠꯈꯤꯕꯒ ꯑꯍꯜ ꯑꯃ ꯇꯣꯃꯥꯜꯒꯤ ꯃꯥꯏꯀꯩ ꯇꯝꯅ ꯂꯥꯛꯂꯝꯃꯤ Tomal, nang ꯌꯧꯔꯛꯑꯝꯃꯦꯗꯅ ꯀꯩꯗꯧꯔꯒꯦ ꯅꯪꯅ ꯑꯩꯉꯣꯟꯗ ꯑꯗꯥꯝ ꯃꯨꯟꯅ ꯌꯦꯡꯉꯤꯗꯨꯕꯣ ꯑꯩ ꯅꯤꯡꯁꯤꯡꯕ ꯉꯝꯗ꯭ꯔꯕꯣ ꯑꯩꯅꯦ ꯇꯥꯔꯇꯟꯅꯦ ꯅꯣꯏ ꯄꯥꯕꯨꯡꯒ ꯌꯥꯝ ꯂꯨꯅ ꯇꯤꯟꯅꯔꯝꯕꯗꯣ ꯑꯣ ꯇꯥꯔꯇꯟ ꯑꯣꯏꯔꯦ ꯌꯥꯝ ꯀꯨꯏꯔꯕ ꯃꯇꯨꯡꯗ ꯉꯁꯤ ꯑꯃꯨꯛ ꯊꯦꯡꯅꯕꯁꯤꯗ ꯁꯛꯁꯦ ꯂꯧꯁꯟꯕ ꯉꯝꯃꯨꯗ꯭ꯔꯦ ꯋꯥꯔꯧꯕꯤꯅꯨꯀꯣ ꯍꯣꯏꯗ ꯀꯩꯁꯨ ꯀꯥꯏꯗꯦꯗ ꯂꯥꯛꯑꯣ ꯏꯃꯨꯡꯗ ꯆꯪꯉꯁꯦ ꯅꯪꯁꯨ ꯂꯝꯁꯥꯡ ꯂꯥꯛꯄꯒꯤꯅꯦ ꯌꯥꯝ ꯋꯥꯔꯝꯃꯅꯤ ꯋꯥꯔꯦ ꯇꯥꯔꯇꯟ ꯆꯥꯛꯀꯁꯨ ꯂꯥꯝꯃꯅ ꯌꯥꯗ꯭ꯔꯦ ꯆꯥꯛꯀꯤꯗꯤ ꯀꯩꯁꯨ ꯈꯜꯂꯨꯅꯨꯗ ꯑꯩꯅ ꯊꯣꯡꯕ ꯂꯣꯏꯔꯕꯅꯦ ꯂꯥꯛꯑꯣ ꯃꯅꯨꯡ ꯆꯪꯉꯁꯦ ꯑꯩ ꯆꯥꯛ ꯊꯤꯔꯛꯑꯒꯦ ꯇꯣꯃꯥꯜꯅ ꯏꯃꯨꯡꯗ ꯆꯪꯂꯒ ꯃꯈꯣꯡ ꯃꯈꯨꯠ ꯆꯥꯝꯊꯣꯛꯂꯕ ꯃꯇꯨꯡꯗ ꯆꯥꯛ ꯆꯥꯒꯦ ꯍꯥꯏꯗꯨꯅ ꯐꯝꯊꯔꯛꯄ ꯃꯇꯝꯗ ꯃꯥꯅ ꯆꯥꯅꯤꯡꯕ ꯍꯦꯟꯖꯥꯡ ꯉꯥꯛꯇ ꯊꯣꯡꯗꯨꯅ ꯂꯩꯔꯝꯃꯤ ꯁꯤꯗꯤ ꯑꯩꯅ ꯆꯥꯅꯤꯡꯕ ꯉꯥꯛꯇꯅꯤꯅ ꯇꯥꯔꯇꯟꯗꯤ ꯀꯃꯥꯏꯅ ꯈꯪꯉꯤꯕ ꯌꯥꯝ ꯍꯩꯅ ꯊꯣꯡꯉꯝꯃꯦ ꯍꯥꯏꯕ ꯅꯣꯏ ꯄꯥꯕꯨꯡꯅ ꯍꯥꯏꯔꯒ ꯈꯪꯉꯤꯅꯤ ꯀꯩꯅꯣ ꯆꯥꯊꯣ ꯍꯧꯖꯤꯛꯇꯤ ꯏꯪꯁꯤꯜꯂꯛꯑꯕꯅꯤꯅꯅꯦ ꯆꯥꯛꯇꯣ ꯌꯥꯝ ꯊꯨꯅ ꯏꯪꯈ꯭ꯔꯅꯤ ꯆꯥꯊꯣꯛꯅꯕ ꯇꯧꯔꯣ ꯃꯈꯣꯏꯅ ꯋꯥꯔꯤ ꯁꯥꯟꯅꯔꯤꯉꯩꯗ ꯃꯨꯁꯨꯛ ꯃꯨꯕ ꯑꯃ ꯊꯣꯡꯅꯥꯎꯔꯣꯝꯗ ꯆꯠꯈꯤ ꯍꯦ ꯀꯅꯥꯅꯣ ꯑꯗꯨꯗ ꯂꯦꯞꯄꯤꯗꯣ ꯇꯣꯃꯥꯜꯅ ꯊꯣꯡꯅꯥꯎꯔꯣꯝꯗ ꯑꯃꯨꯛ ꯌꯦꯡꯕ ꯃꯇꯝꯗꯗꯤ ꯃꯨꯁꯨꯛ ꯃꯨꯕ ꯑꯗꯨ ꯂꯩꯔꯝꯗꯔꯦ ꯀꯩꯁꯨ ꯅꯠꯇꯦꯗ ꯅꯪ ꯋꯥꯈꯜꯅ ꯑꯣꯏꯔꯝꯒꯅꯤ ꯀꯅꯥꯝꯇꯁꯨ ꯂꯦꯞꯇꯅ ꯑꯣ ꯑꯩ ꯋꯥꯈꯟꯅꯔꯥ ꯃꯨꯁꯨꯛ ꯃꯨꯕ ꯑꯃ ꯊꯣꯡꯅꯥꯎꯗ ꯌꯦꯡꯉꯛꯄꯩ ꯇꯥꯏꯞꯇ ꯇꯧꯕ ꯑꯗꯨꯒꯤꯅꯤ ꯇꯥꯔꯇꯟꯅ ꯍꯥꯏꯕꯗꯒꯤ ꯇꯣꯃꯥꯜꯁꯨ ꯀꯔꯤꯃꯠꯇ ꯈꯟꯗꯅ ꯋꯥꯔꯤ ꯃꯈꯥ ꯇꯥꯕ ꯍꯧꯔꯛꯏ ꯑꯗꯣ ꯇꯥꯔꯇꯟ ꯑꯩꯈꯣꯏ ꯈꯨꯜꯗ ꯂꯩꯔꯤꯕ ꯃꯤꯑꯣꯏ ꯈꯔꯗꯅꯦ ꯏꯪꯊꯝꯊꯥ ꯆꯪꯉꯛꯄꯁꯤꯗ ꯐꯤ ꯑꯊꯥꯕ ꯈꯔ ꯌꯦꯟꯒꯦ ꯇꯧꯕꯅꯤ ꯑꯗꯣ ꯃꯈꯣꯏꯗ ꯃꯇꯧ ꯀꯔꯝꯅ ꯐꯤꯁꯦ ꯌꯦꯟꯅꯕ ꯇꯥꯔꯇꯟꯅ ꯑꯃꯨꯛꯇꯪ ꯁꯤꯟꯕꯤꯌꯨꯕ ꯌꯥꯅꯤꯗ ꯀꯩꯗꯧꯕ ꯌꯥꯔꯣꯏꯗꯣꯏꯅꯣ ꯑꯗꯨꯗꯤ ꯌꯥꯝ ꯐꯕ ꯊꯕꯛꯅꯤ ꯀꯩꯅꯣ ꯅꯪꯅꯅꯦ ꯐꯤ ꯌꯦꯟꯊꯣꯛꯀꯦ ꯍꯥꯏꯗꯣ ꯁꯨꯃꯥꯏꯅ ꯇꯧꯔꯁꯤ ꯍꯣꯔꯦꯟ ꯑꯍꯤꯡ ꯄꯨꯡ 12 ꯇꯥꯔꯛꯄꯩꯗꯣ ꯑꯗꯨꯗ ꯌꯦꯟꯊꯣꯛꯅꯕ ꯇꯧꯔꯁꯤ ꯀꯩꯅꯣ ꯍꯥꯏꯁꯤꯕꯣ ꯑꯍꯤꯡ ꯄꯨꯡ 12 ꯇꯥꯔꯀꯥꯟꯗ ꯃꯗꯨꯗꯕꯨ ꯐꯤ ꯌꯦꯟꯊꯣꯛꯄꯗꯨꯕꯨ ꯅꯨꯡꯉꯥꯏꯒꯗ꯭ꯔꯥꯅꯦ ꯅꯨꯡꯉꯥꯏꯅꯤ ꯑꯗꯨꯀꯥꯟꯗ ꯈꯛꯇꯪꯅꯤ ꯃꯈꯣꯏꯅ ꯂꯥꯛꯇꯣꯏꯁꯦ ꯃꯣꯏꯗꯤ ꯑꯌꯨꯛ ꯅꯨꯡꯊꯤꯜꯗꯗꯤ ꯃꯄꯥꯟꯁꯨ ꯊꯣꯛꯇꯅ ꯄꯨꯡ 12ꯗ ꯌꯦꯟꯕꯗꯣ ꯑꯗꯨꯅ ꯆꯞ ꯆꯥꯗꯣꯏꯅꯤ ꯇꯥꯔꯇꯟꯒꯤ ꯋꯥꯍꯩ ꯑꯗꯨ ꯇꯥꯕꯗ ꯇꯣꯃꯥꯜꯗꯣ ꯌꯥꯝꯅ ꯉꯛꯂꯝꯃꯤ ꯄꯨꯡ 12 ꯇꯥꯔꯀꯥꯟꯗ ꯊꯣꯛꯂꯛꯀꯗꯣꯏꯕ ꯃꯣꯏꯗꯤ ꯑꯍꯤꯡꯗꯨꯗ ꯇꯨꯝꯗ꯭ꯔꯣ ꯍꯥꯏꯁꯦ ꯃꯣꯏꯁꯤꯡꯗꯨꯗꯤ ꯑꯌꯨꯛ ꯅꯨꯡꯊꯤꯜꯗ ꯇꯨꯝꯃꯒꯅꯦ ꯄꯨꯡ 12 ꯇꯥꯔꯀꯥꯟꯗ ꯍꯧꯒꯠꯂꯛꯄꯅꯦ ꯑꯁ ꯈꯪꯗ꯭ꯔꯦꯗ ꯇꯥꯇꯣꯃꯥ ꯃꯐꯝꯁꯦ ꯌꯥꯝ ꯍꯣꯡꯉꯝꯃꯦꯗ ꯆꯥꯛ ꯇꯣꯛꯂꯕ ꯃꯇꯨꯡꯗ ꯇꯣꯃꯥꯜꯗꯣ ꯋꯥꯃꯟꯈꯤꯗꯅ ꯇꯨꯝꯊꯈꯔꯦ ꯄꯨꯡ 12 ꯇꯥꯔꯛꯄ ꯑꯗꯨꯋꯥꯏꯗ ꯃꯤꯌꯥꯝ ꯄꯨꯟꯕꯒꯤ ꯃꯈꯣꯜ ꯇꯥꯔꯛꯄꯗ ꯇꯣꯃꯥꯜꯗꯣ ꯃꯤꯀꯞ ꯊꯣꯛꯂꯛꯂꯝꯃꯤ ꯇꯣꯃꯥꯜ ꯂꯥꯛꯑꯣ ꯃꯌꯥꯝ ꯂꯣꯏꯅ ꯁꯨꯔꯕꯅꯦ ꯅꯪꯅ ꯐꯤ ꯄꯤꯅꯦꯗꯣ ꯄꯤꯕ ꯍꯧꯅꯕ ꯇꯧꯔꯁꯤ ꯀꯩꯅꯣ ꯃꯣꯏꯁꯤꯡꯁꯤꯗꯤ ꯃꯃꯥꯏ ꯃꯃꯤꯠꯁꯨ ꯑꯃꯠꯇ ꯎꯗꯦ ꯀꯔꯤ ꯃꯑꯣꯡꯅꯣ ꯇꯧꯔꯤꯁꯤꯕꯣ ꯑꯦꯔꯥ ꯀꯩꯁꯨ ꯈꯜꯂꯨꯅꯨꯗ ꯃꯣꯏꯗꯤ ꯏꯀꯥꯏꯗꯅ ꯇꯧꯔꯤꯅꯦ ꯅꯪꯅꯅꯦ ꯌꯦꯟꯅꯦ ꯍꯥꯏꯕꯗꯣ ꯑꯗꯨꯝ ꯌꯦꯜꯂꯣ ꯃꯣꯏ ꯁꯣꯏꯗꯅ ꯂꯧꯒꯅꯤꯌꯦ ꯇꯣꯃꯥꯜꯁꯨ ꯀꯔꯤꯁꯨ ꯈꯟꯗꯅ ꯃꯥꯅ ꯄꯨꯔꯛꯄ ꯐꯤ ꯑꯗꯣ ꯌꯦꯟꯊꯣꯛꯄ ꯍꯧꯔꯛꯏ ꯃꯇꯥꯡ ꯑꯗꯨꯗ ꯇꯣꯃꯥꯜꯒꯤ ꯃꯄꯥꯕꯨꯡꯅ ꯇꯣꯃꯥꯜꯗ ꯀꯧꯔꯛꯏ ꯏꯕꯨꯡꯉꯣ ꯅꯪꯅ ꯃꯤꯌꯥꯝꯒꯤ ꯃꯇꯦꯡ ꯄꯥꯡꯕ ꯎꯕꯁꯦ ꯄꯥꯕꯨꯡ ꯌꯥꯝ ꯅꯨꯡꯉꯥꯏꯔꯦ ꯃꯇꯝ ꯆꯨꯞꯄꯗ ꯃꯤꯌꯥꯝꯒꯤ ꯁꯦꯕꯥ ꯇꯧꯕ ꯉꯝꯕ ꯑꯣꯏꯀꯣ ꯀꯩꯅꯣ ꯄꯥꯕꯨꯡ ꯀꯩꯅꯣ ꯑꯩꯅ ꯎꯔꯤꯁꯤꯕꯨ ꯆꯨꯝꯕ꯭ꯔꯣ ꯇꯣꯃꯥꯜꯅ ꯃꯤꯀꯞ ꯊꯣꯛꯂꯛꯄ ꯃꯇꯝꯗꯗꯤ ꯃꯐꯝ ꯑꯗꯨꯗ ꯀꯅꯥꯃꯠꯇ ꯂꯩꯔꯝꯗꯔꯦ ꯃꯥꯅ ꯌꯦꯟꯊꯣꯛꯀꯦꯅ ꯄꯣꯔꯛꯄ ꯐꯤꯗꯨꯁꯨ ꯂꯣꯏꯅ ꯄꯨꯈꯔꯦ Toman, karigino nang sida tummaga leramisina. ꯑꯁ ꯀꯩꯅꯣ ꯍꯧꯖꯤꯛꯀꯤꯗꯨꯗꯤ ꯇꯥꯔꯇꯟꯗꯨꯅ ꯀꯗꯥꯏ ꯆꯠꯈ꯭ꯔꯦ ꯑꯩ ꯍꯧꯖꯤꯛ ꯋꯥꯏꯗ ꯃꯥꯒ ꯐꯤ ꯌꯦꯜꯂꯝꯃꯤꯅꯦ ꯀꯗꯥꯏ ꯆꯠꯈ꯭ꯔꯒꯦ ꯇꯥꯔꯇꯟꯗꯨꯕꯣ Karino nang nangangidubo. Nanga taratanga fi jaminarameba. Aibu ba ama taslaktrene tawlise. Toman, ai ngasai nang thamlamlaga kadai chalui khangbra. Ai khogi turenduda mi mata salena siraga lerame.
ꯃꯌꯥꯝꯅ ꯑꯣꯝꯁꯜꯂꯒ ꯌꯦꯡꯕꯗꯨꯗ ꯑꯩꯁꯨ ꯌꯦꯡꯕ ꯆꯪꯉꯨꯕꯅꯦ ꯑꯦ ꯑꯗꯨꯗꯤ ꯌꯥꯝ ꯅꯨꯡꯉꯥꯏꯇꯦꯅꯦ ꯃꯁꯤ ꯈꯨꯜꯁꯤꯗꯩꯔꯥ ꯅꯠꯇ꯭ꯔꯒ ꯑꯇꯣꯞꯄ ꯈꯨꯜꯗꯒꯤ ꯂꯥꯛꯄ ꯃꯤꯔꯣ ꯁꯤꯔꯤꯗꯨꯕꯣ ꯁꯤꯔꯤꯕ ꯃꯤꯗꯣ ꯅꯪꯒ ꯉꯁꯥꯏꯗꯒꯤ ꯋꯥꯔꯤ ꯁꯥꯟꯅꯔꯤꯕ ꯇꯥꯔꯇꯟꯗꯨꯅꯦ ꯍꯥ ꯀꯩꯅꯣ ꯍꯥꯏꯁꯤꯕꯣ ꯃꯗꯨꯗꯤ ꯀꯃꯥꯏꯅꯅꯣ